타블레 낭 미급시다기 마tam ꯆꯨꯞꯄꯒꯤ ꯑꯣꯏꯅ ꯑꯩꯒꯤ ꯄꯨꯟꯁꯤꯗꯒꯤ ꯂꯥꯞꯅ ꯆꯠꯈ꯭ꯔꯣ ꯑꯩꯅ ꯅꯅꯥꯛꯇꯒꯤ ꯂꯥꯞꯅ ꯍꯤꯡꯕꯅ ꯅꯪꯒꯤ ꯄꯨꯟꯁꯤꯅ ꯅꯨꯡꯉꯥꯏꯅꯤ ꯍꯥꯏꯔꯗꯤ ꯑꯩ ꯆꯠꯈꯤꯒꯦ ꯑꯕꯦ ꯑꯗꯨꯕꯨ ꯑꯩ ꯅꯉꯣꯟꯗ ꯋꯥ ꯈꯔ ꯍꯥꯏꯒꯦ ꯅꯪ ꯇꯥꯕꯤꯒꯗ꯭ꯔꯥ ꯑꯕꯦ ꯅꯪꯒꯤ ꯁꯛꯇꯝꯅ ꯊꯃꯣꯏꯗ ꯃꯤꯇꯝꯈꯤꯕ ꯃꯤꯀꯨꯞꯇꯨꯗꯩ ꯅꯪꯒꯤ ꯋꯥꯈꯜꯗ ꯈꯟꯖꯕ ꯅꯪꯒꯤ ꯃꯪꯂꯥꯟꯗ ꯇꯥꯎꯖꯕ ꯅꯪꯒꯤ ꯅꯇꯧ ꯅꯤꯡꯁꯤꯡꯕꯁꯤꯅ ꯄꯥꯎꯈꯨꯝ ꯐꯪꯗ꯭ꯔꯤꯕ ꯑꯩꯒꯤ ꯅꯨꯡꯁꯤꯕꯁꯤꯅ ꯑꯄꯦꯟꯕ ꯑꯣꯏꯗꯨꯅ ꯂꯥꯛꯈꯤꯕꯅꯤ ꯊꯃꯣꯏ ꯄꯦꯟꯅ ꯅꯣꯛꯆꯈꯤꯕꯅꯤ ꯑꯗꯨꯕꯨ ꯅꯪꯒꯤ ꯋꯥꯍꯩ ꯈꯔꯁꯤꯅ ꯃꯤꯅ ꯋꯥꯏ ꯍꯥꯏꯅꯕ ꯅꯨꯡꯁꯤꯕꯗꯣ ꯑꯩꯉꯣꯟꯗꯁꯨ ꯄꯥꯜꯂ ꯃꯥꯜꯂꯦ ꯑꯩꯒꯤ ꯅꯥꯛꯇ ꯂꯥꯛꯏꯁꯦ ꯀꯩꯒꯤꯅꯣ ꯅꯪꯕꯨ ꯅꯤꯡꯗꯅ ꯂꯥꯛꯄꯅꯤ ꯎꯔꯕ꯭ꯔꯥ ꯅꯤꯡꯕ ꯀꯥꯏꯔꯕ ꯃꯥꯏꯊꯤꯔꯕ ꯄꯨꯟꯁꯤ ꯑꯃꯒꯤ ꯈꯨꯗꯝ ꯉꯥꯛꯂꯤꯕ ꯑꯩꯒꯤ ꯁꯛꯇꯝꯁꯦ ꯅꯪꯁꯨ ꯄꯦꯟꯅ ꯌꯦꯡꯉꯨ ꯑꯩ ꯋꯥꯔꯤ ꯄꯨꯝꯕ ꯂꯩꯅꯥꯗꯩ ꯈꯪꯉꯤ ꯃꯥꯏ ꯄꯥꯛꯄ ꯑꯃꯗꯤ ꯃꯥꯏꯊꯤꯕꯒꯤ ꯈꯦꯠꯅꯕ ꯏꯐꯝꯗꯗꯤ ꯂꯩꯇ꯭ꯔꯦ ꯃꯨꯁꯤ ꯃꯨꯁꯤ ꯉꯥꯜꯂꯤꯕ ꯊꯋꯥꯏ ꯁꯣꯛꯊꯔꯕ ꯍꯛꯆꯥꯡ ꯂꯦꯞꯄꯨ ꯌꯥꯗ ꯍꯣꯜꯂꯤꯕ ꯁꯣꯔ ꯑꯁꯤꯈꯛ ꯍꯤꯡꯂꯤ ꯍꯥꯏꯕꯒꯤ ꯈꯨꯗꯝ ꯉꯥꯛꯅ ꯍꯤꯡꯅꯤꯡꯗꯅ ꯍꯤꯡꯂꯤꯕ ꯄꯨꯟꯁꯤꯅꯤ ꯑꯕꯦ ꯑꯩꯒꯤꯁꯨ ꯂꯩꯔꯝꯃꯦ ꯄꯨꯟꯁꯤꯒꯤ ꯄꯥꯟꯗꯝ ꯀꯌꯥ ꯑꯃ ꯃꯪꯂꯥꯟ ꯀꯌꯥꯁꯨ ꯁꯥꯒꯠꯆꯈꯤꯕꯅꯤ ꯃꯥꯂꯦꯝ ꯑꯁꯤꯗ ꯑꯩꯒꯤꯁꯨ ꯃꯐꯝ ꯑꯃ ꯀꯟꯒꯦ ꯈꯟꯅ ꯑꯗꯨꯕꯨ ꯑꯩꯒꯤ ꯃꯪꯂꯥꯟꯗ ꯅꯠꯇꯅ ꯑꯩꯒꯤ ꯃꯤꯅꯣꯛꯁꯨ ꯅꯨꯡꯁꯤ ꯍꯥꯏꯗꯅ ꯃꯨꯟꯕꯤꯈ꯭ꯔꯦ ꯊꯥꯕꯜꯂꯩ ꯑꯩꯒꯤ ꯄꯨꯟꯁꯤꯗꯤ ꯑꯃꯝꯕ ꯂꯛꯇ ꯂꯝꯍꯥꯡꯅꯔꯕ ꯄꯨꯟꯁꯤꯅꯤ ꯊꯥꯕꯜꯂꯩ ꯅꯪ ꯆꯠꯈ꯭ꯔꯣ ꯅꯪ ꯑꯩꯒꯤ ꯅꯥꯛꯇ ꯑꯃꯨꯛ ꯍꯟꯅ ꯂꯥꯛꯑꯅꯨ ꯅꯪ ꯆꯠꯈ꯭ꯔꯣ ꯑꯕꯦ ꯅꯦꯅꯦꯁꯦ ꯅꯦꯅꯦꯒꯤꯅꯦ ꯑꯩꯒꯤꯗꯤ ꯀꯩꯒꯤ ꯅꯦꯅꯦ ꯑꯗꯨꯕꯨꯔꯣ ꯑꯩꯉꯣꯟꯗ ꯁꯦꯝꯕꯤꯕꯗꯣ ꯑꯗꯣ ꯅꯤꯡꯁꯤꯡꯉꯤꯕ ꯅꯦꯅꯦ ꯅꯤꯡꯁꯤꯡꯉꯤ ꯅꯦꯅꯦꯗꯤ ꯀꯥꯎꯊꯣꯛꯎꯔꯦꯗꯅ ꯁꯣꯔꯤ ꯅꯪꯗꯤ ꯌꯥꯝ ꯆꯥꯎꯔꯝꯃꯦꯅ ꯑꯗꯣ ꯁꯤꯗ ꯀꯃꯥꯏ ꯂꯥꯛꯏꯅꯣ ꯑꯩ ꯉꯁꯤꯗꯒꯤ ꯁꯤꯗ ꯃꯤꯡ ꯆꯜꯂꯕꯅꯦ ꯅꯦꯅꯦ ꯑꯗꯨꯕꯨꯔꯣ ꯀꯀꯥ ꯊꯥꯕꯜꯂꯩꯅꯅꯦ ꯉꯁꯤꯗꯤ ꯑꯩꯅ ꯑꯃꯨꯛ ꯅꯦꯅꯦꯗ ꯑꯥꯏꯁ ꯀ꯭ꯔꯤꯝꯁꯦ ꯄꯤꯌꯣ ꯍꯥꯏꯕ ꯅꯦꯅꯦ ꯀꯞꯄ ꯇꯣꯛꯅꯕꯅꯦ ꯍꯥꯏꯌꯦ ꯑꯗꯣ ꯅꯪ ꯀꯩꯀꯩ ꯀꯞꯄꯤꯅꯣ ꯅꯦꯅꯦ ꯅꯪꯅ ꯑꯥꯏꯁ ꯀ꯭ꯔꯤꯝ ꯄꯤꯔꯕꯅꯤꯅ ꯅꯦꯅꯦ ꯀꯞꯄꯔꯣꯏ ꯑꯗꯨ ꯅꯦꯅꯦ ꯀꯀꯥ ꯊꯥꯕꯜꯂꯩꯅ ꯍꯥꯏꯕꯗꯣ ꯑꯗꯨ ꯌꯥꯈ꯭ꯔꯣꯕ ꯑꯗꯨꯒ ꯅꯦꯅꯦꯁꯨ ꯀꯞꯀꯅꯣꯕ Thank you. Welcome, Kaka.